ꯃꯌꯥꯝ, ꯑꯩꯈꯣꯏ ꯍꯧꯖꯤꯛ ꯍꯌꯦꯡꯒꯤ ꯄꯣꯠ ꯆꯩ ꯑꯃ ꯌꯧꯔꯛꯑꯦ꯫ ꯀꯔꯤꯅꯣꯗꯨ ꯌꯦꯡꯍꯜꯂꯛꯑꯒꯦ꯫ ꯃꯌꯥꯝꯅꯕꯨꯗꯤ ꯈꯪꯕꯨꯗꯤ ꯈꯪꯉꯝꯕꯁꯨ ꯌꯥꯔꯦ ꯀꯔꯤ ꯑꯣꯏꯔꯝꯗꯣꯏꯅꯣꯗꯣ꯫ ꯌꯣꯡꯆꯥꯛ꯫ ꯀꯔꯤ? ꯌꯣꯡꯆꯥꯛ꯫ ꯌꯣꯡꯆꯥꯛ꯫ ꯑꯩ ꯏꯆꯥꯁꯦ ꯃꯔꯣꯟ ꯁꯨꯗ꯭ꯔꯦ, ꯀꯃꯥꯏꯅ ꯇꯧꯗꯣꯏꯅꯣ? ꯌꯣꯡꯆꯥꯛ ꯍꯥꯏꯌꯣ꯫ ꯌꯣꯡꯆꯥꯛ꯫ ꯑꯁ, ꯍꯨꯃꯥꯡꯁꯦ ꯌꯦꯡꯉꯣ, ꯊꯣꯏꯊꯣꯏ꯫ ꯃꯌꯥꯝ, ꯗꯦꯜꯂꯤꯁꯦ ꯅꯨꯡꯁꯥ ꯐꯖꯅ ꯁꯥꯔꯦꯀꯣ꯫ ꯊꯣꯏꯊꯣꯏ ꯍꯨꯃꯥꯡꯁꯦ ꯌꯦꯡꯉꯣ꯫ ꯍꯨꯃꯥꯡꯗꯣ ꯑꯝꯇ ꯐꯖꯅ ꯇꯩꯊꯣꯛꯑꯣ꯫ ꯍꯣꯏ, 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 ꯌꯥꯝ ꯍꯩꯔꯦ, ꯌꯥꯝ ꯍꯩꯔꯦ, ꯌꯥꯝ ꯍꯩꯔꯦ꯫ ꯍꯧꯖꯤꯛ ꯀꯔꯤ ꯐꯤꯕꯝꯗ ꯂꯥꯛꯑꯝꯒꯗꯣꯏꯅꯣ ꯑꯃꯨꯛꯇ ꯌꯦꯡꯉꯛꯈꯤꯒꯦ꯫ ꯌꯥꯝ ꯆꯦꯛꯁꯤꯟꯅꯗꯤ ꯇꯧꯔꯛꯄꯅꯤ, ꯑꯗꯣ ꯍꯟꯗꯛꯇꯤ ꯄ꯭ꯔꯥꯏꯚꯦꯠ ꯀꯣꯔꯤꯌꯔꯗ ꯑꯣꯏꯅ ꯊꯥꯍꯜꯂꯛꯄꯅꯦ, ꯈꯔ ꯊꯨꯅꯕꯅꯀꯣ꯫ ꯌꯣꯡꯆꯥꯛ ꯊꯥꯔꯤꯕ ꯃꯤꯗꯣ꯫ ꯑꯗꯣ ꯑꯥꯗ ꯌꯣꯡꯆꯥꯛ ꯊꯥꯔꯛꯏꯕ ꯀꯥꯡꯕꯨꯁꯤꯁꯨ ꯍꯧꯖꯤꯛ ꯍꯨꯃꯥꯡ ꯀꯥꯡꯅꯔꯤ, ꯀꯔꯤ ꯐꯤꯕꯝꯗ ꯂꯩꯔꯝꯒꯗꯣꯏꯅꯣ꯫ ꯃꯃꯥꯡꯗ ꯑꯩꯈꯣꯏꯒꯤ ꯑꯃꯨꯛ ꯄꯨꯔꯛꯄꯗꯣ ꯁꯣꯏꯕꯅꯤꯅꯕꯀꯣ꯫ ꯑꯗ ꯍꯥꯏꯗꯤ ꯂꯝꯗꯣ ꯊꯥꯞꯄꯅꯤꯅ꯫ ꯆꯨꯝꯅ ꯑꯀꯪꯕ ꯀꯔꯤ ꯊꯥꯕꯅꯤ ꯍꯥꯏꯗꯤ ꯀꯔꯤꯝ ꯈꯟꯗꯕ꯫ ꯊꯣꯏꯊꯣꯏ ꯎꯗ꯭ꯔꯦ, ꯅꯪꯅ ꯈꯨꯝꯖꯤꯜꯂꯦ, ꯄꯄꯥ꯫ ꯑꯩꯈꯣꯏꯗ ꯌꯣꯡꯆꯥꯛ ꯌꯥꯎꯒꯅꯤ꯫ ꯃꯌꯥꯝ ꯄꯨꯊꯣꯛꯆꯔꯛꯑꯒꯦ, ꯄꯨꯊꯣꯛꯆꯔꯛꯑꯒꯦ, ꯄꯨꯊꯣꯛꯆꯔꯛꯑꯒꯦ꯫ ꯃꯌꯥꯝ ꯈꯕꯔꯒ ꯄꯨꯡꯆꯣꯠ ꯆꯣꯠꯂꯦ ꯃꯅꯨꯡꯗꯤ꯫ ꯍꯨꯃꯥꯡ ꯀꯥꯡꯕꯖꯥꯠꯅꯤ ꯌꯣꯡꯆꯥꯛꯁꯤ꯫ ꯆꯦꯡꯗꯤ ꯁꯦꯒꯥꯏꯔꯦ꯫ ꯇꯦꯛꯀꯅꯤꯀꯣ꯫ ꯌꯣꯡꯆꯥꯛ ꯑꯣꯏꯔꯝꯃꯦ꯫ ꯄꯄꯥ, ꯌꯣꯡꯆꯥꯛꯅꯦ ꯁꯤꯗꯤ꯫ ꯌꯣꯡꯆꯥꯛ, ꯑꯍꯥꯎꯕ ꯌꯣꯡꯆꯥꯛ꯫ ꯀꯩꯅꯣꯗꯨꯅ ꯑꯗꯨꯒꯤ ꯊꯣꯛꯄꯤꯔ꯫ ꯃꯌꯣꯝ ꯃꯌꯣꯝ ꯃꯌꯥꯝꯅꯤ ꯃꯌꯥꯝ꯫ ꯀꯥꯏ ꯆꯠꯈ꯭ꯔꯒꯦ ꯊꯥꯡꯗꯣ? ꯑꯩꯕꯨ ꯁ꯭ꯋꯥꯏꯗ ꯄꯤꯈꯤꯗꯣꯏꯅꯦ꯫ ꯑꯩ ꯌꯣꯡꯆꯥꯛ ꯅꯟꯖꯟꯈ꯭ꯔꯕ? ꯃꯌꯥꯝꯁꯤꯗ ꯂꯩꯔꯦ꯫ ꯃꯔꯨꯗꯤ ꯁꯤꯅ ꯐꯖꯩꯀꯣ꯫ ꯁꯤꯅ ꯈꯔ ꯇꯦꯟꯕ ꯍꯥꯏꯕ꯫ ꯁꯤꯅ ꯑꯃꯨꯛ ꯈꯔ, ꯌꯣꯡꯆꯥꯛꯁꯤꯅ ꯑꯃꯨꯛ ꯈꯔ ꯇꯦꯜꯂꯦ꯫ ꯃꯔꯨꯗꯤ ꯐꯖꯔꯛꯑꯕ꯫ ꯑꯗꯨꯗꯤ ꯐꯖꯩ꯫ ꯃꯌꯥꯝꯁꯤꯅ ꯐꯖꯩ, ꯌꯣꯡꯆꯥꯛ ꯐꯖꯩ꯫ ꯍꯥꯏꯗꯤ ꯑꯗꯨꯝ ꯈꯔꯗꯤ ꯁꯤꯁꯤꯅ ꯈꯤꯇꯪꯗꯤ ꯁꯣꯛꯑꯦ ꯃꯆꯥ꯫ ꯑꯁ, ꯌꯣꯡꯆꯥꯛ ꯃꯣꯏꯁꯨ ꯍꯥꯎꯕꯅꯦ꯫ ꯑꯇꯦꯟꯕ ꯌꯦꯞꯄꯛꯏꯁꯦ ꯎꯔꯕ? ꯃꯔꯨꯞꯇ ꯁꯤꯐꯧꯇ ꯐꯅꯌꯥꯝ ꯂꯧꯊꯣꯛꯍꯧꯔꯦ ꯍꯥꯏꯗꯥꯏꯅꯦ? ꯒ꯭ꯔꯤꯟꯁꯨ, ꯒ꯭ꯔꯤꯟꯁꯨ꯫ ꯄꯄꯥ ꯌꯦꯡꯉꯣ꯫ ꯒ꯭ꯔꯤꯟꯒ ꯔꯦꯗꯀ ꯌꯦꯡꯉꯣ꯫ ꯒ꯭ꯔꯤꯟꯒ ꯔꯦꯗꯀ ꯃꯁꯤꯅꯦ꯫ ꯃꯥ, ꯒ꯭ꯔꯤꯟꯁꯨ ꯌꯥꯎꯔꯦ, ꯒ꯭ꯔꯦ꯫ ꯃꯔꯨꯗꯤ ꯑꯗꯨꯝ ꯇꯣꯡꯉꯦ꯫ ꯁꯤꯗ ꯂꯩꯔꯦ꯫ ꯉꯁꯤꯒꯤ ꯑꯗꯨꯒ ꯑꯃꯃꯨꯛ ꯋꯥꯠꯂꯤ꯫ ꯑꯃꯁꯨ ꯋꯥꯠꯂꯤ꯫ ꯃꯌꯥꯝ, ꯁꯤꯗꯅ ꯑꯅꯤꯁꯨꯕ ꯈꯥꯎ꯫ ꯁꯤꯅ ꯑꯇꯦꯟꯕ ꯀꯥꯡꯕꯨꯗꯨꯔꯥ? ꯁꯤꯅ ꯈꯤꯇꯪ ꯇꯦꯟꯇꯛ ꯇꯦꯟꯇꯛ ꯇꯥꯡꯕ, ꯃꯔꯨꯗꯤ ꯌꯥꯝ ꯐꯖꯕꯀꯣ꯫ ꯃꯔꯨꯁꯦ ꯌꯦꯡꯉꯣ꯫ ꯁꯤꯃꯗꯤ ꯄꯦꯜꯂꯅꯤ, ꯃꯔꯨ ꯄꯥꯝꯖꯕ ꯀꯥꯡꯕꯨꯒꯤꯗꯤ꯫ ꯍꯦꯛꯇ ꯃꯔꯨ ꯆꯥꯎꯏ꯫ ꯃꯃꯤꯠ ꯇꯣꯡꯕ ꯃꯤ ꯑꯃ꯫ ꯁꯤꯁꯤꯅ ꯑꯃꯨꯛ ꯈꯤꯇꯪ, ꯃꯣꯏꯁꯦ ꯈꯔ ꯇꯦꯟꯕ ꯒ꯭ꯔꯨꯞ ꯑꯃꯁꯨ ꯌꯥꯎꯋꯦꯕꯀꯣ, ꯃꯔꯨꯗꯤ ꯐꯖꯩ, ꯃꯔꯨ ꯄꯥꯝꯕ ꯃꯤꯅꯗꯤ ꯍꯥꯎꯔꯗꯧꯅꯤ꯫ ꯑꯗꯨꯅ ꯑꯁꯥꯡꯕ ꯀꯥꯡꯕꯨ꯫ ꯑꯁ, ꯑꯗꯨꯃꯗꯤ ꯌꯥꯝ ꯁꯥꯡ꯫ ꯑꯁ, ꯌꯣꯡꯆꯥꯛ ꯃꯌꯥꯝ ꯌꯥꯎꯔꯝꯃꯤ꯫ ꯍꯥ? ꯃꯌꯥꯝꯁꯦ ꯀꯃꯥꯏꯅ ꯄꯨꯔ ꯆꯠꯇꯣꯏꯅꯣ? ꯑꯩ ꯃꯊꯥ ꯁꯥꯏ꯫ ꯊꯣꯏꯊꯣꯏ ꯇꯦꯛꯀꯅꯤ, ꯇꯥꯛ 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 ꯇꯧꯒꯅꯨ, ꯌꯣꯡꯆꯥꯛꯇꯨ ꯇꯦꯛꯀꯅꯤ꯫ ꯊꯣꯏꯊꯣꯏ ꯑꯝꯇ ꯉꯥꯏꯈꯣ꯫ ꯂꯣꯏꯔꯕ? ꯑꯃ ꯂꯩꯔꯤꯕ? ꯇꯦꯛꯀꯅꯦꯕ, ꯆꯤꯡꯈꯠꯀꯅꯣꯕ꯫ ꯅꯠꯇꯦ, ꯁꯤ ꯅꯟꯖꯜꯂꯦ, ꯇꯦꯛꯀꯅꯦꯕ꯫ ꯃꯌꯥꯝ, ꯁꯤꯗ ꯂꯩꯔꯦ ꯑꯩꯈꯣꯏꯒꯤ ꯉꯁꯤꯒꯤ ꯌꯣꯡꯆꯥꯛꯀꯤ ꯆꯤꯡ ꯃꯆꯥ ꯑꯃ ꯍꯥꯏꯇꯥꯔꯦꯅꯦꯀꯣ꯫ ꯑꯗꯣ ꯍꯌꯦꯡ ꯀꯩꯅꯣ ꯅꯨꯃꯤꯠꯁꯦ, ꯍꯌꯦꯡ ꯁꯟꯗꯦ ꯅꯨꯃꯤꯠꯁꯦ ꯃꯌꯥꯝ ꯂꯥꯛꯄꯤꯔꯣ꯫ ꯑꯗꯨꯗꯨꯒ ꯌꯣꯡꯆꯥꯛ ꯂꯧꯕꯤꯕ ꯌꯥꯔꯅꯤ꯫ ꯌꯣꯡꯆꯥꯛ ꯃꯔꯨꯁꯨ ꯌꯥꯝ ꯐꯖꯩꯀꯣ꯫ ꯁꯤ ꯃꯔꯨꯒꯁꯦ ꯄꯥꯛꯁꯨ ꯄꯥꯛꯑꯦ ꯃꯥꯗꯤ꯫ ꯍꯥꯏꯗꯤ ꯌꯣꯡꯆꯥꯛꯁꯨ ꯃꯄꯨꯟ ꯃꯥꯟꯅꯗꯕꯅꯤꯅ꯫ ꯃꯥꯅꯤ, ꯃꯈꯟ ꯃꯈꯟꯅꯤꯗꯅ꯫ ꯁꯤ ꯃꯆꯥꯁꯤ ꯑꯗꯨꯝ, ꯑꯩꯗꯤ ꯃꯆꯥꯁꯤꯅ ꯑꯗꯨꯝ ꯍꯥꯎꯗꯧ ꯃꯥꯜꯂꯤ꯫ ꯌꯣꯡꯆꯥꯛ ꯑꯇꯦꯟꯕꯁꯦ ꯍꯥꯎꯕꯅꯦ꯫ ꯑꯇꯦꯟꯕꯁꯤꯅ ꯃꯁꯛꯁꯦ ꯍꯥꯎꯗꯧꯕ ꯃꯁꯛ ꯃꯥꯜꯂꯦ꯫ ꯑꯗꯣ ꯑꯩꯈꯣꯏꯕꯨꯗꯤ ꯃꯔꯨ ꯆꯥꯗꯕꯅꯤꯅ ꯈꯪꯗꯦꯀꯣ ꯀꯥ ꯍꯦꯟꯅ꯫ ꯑꯩꯈꯣꯏꯗꯤ ꯁꯤꯡꯖꯨꯗ ꯉꯥꯎꯕ ꯀꯥꯡꯕꯨꯅꯤꯅ꯫ ꯑꯗꯨꯒ ꯀꯩꯅꯣꯗꯤ ꯍꯦꯛ ꯌꯦꯡꯕꯗ ꯑꯇꯦꯟꯕꯁꯤꯅꯗꯤ ꯍꯦꯟꯅ ꯍꯥꯎꯗꯧ ꯃꯥꯜꯂꯦ꯫ ꯑꯗꯨꯕꯨ ꯌꯣꯡꯆꯥꯛ ꯌꯥꯝ ꯆꯥꯕ, ꯌꯣꯡꯆꯥꯛꯀꯤ ꯃꯔꯝꯗ ꯌꯥꯝ ꯈꯪꯕ ꯃꯤꯅꯕꯨꯗꯤ ꯀꯩꯅꯣ ꯇꯧꯔꯝꯒꯅꯤ꯫ ꯑꯗꯨꯅ ꯃꯌꯥꯝ, ꯁꯤꯗ ꯂꯣꯏꯁꯤꯜꯂꯒꯦ꯫ ꯉꯁꯤ ꯌꯣꯡꯆꯥꯛ ꯌꯧꯔꯛꯑꯦꯅ ꯑꯟꯕꯣꯛꯁꯤꯡ ꯇꯧꯕꯒꯤ ꯚꯤꯗꯤꯑꯣꯁꯦ ꯍꯥꯞꯀꯠꯂꯛꯄꯅꯦ꯫ ꯑꯗꯨꯅ ꯍꯌꯦꯡ ꯄꯨꯡ 5:30ꯁꯦ INA ꯃꯥꯔꯀꯦꯠꯇ ꯃꯌꯥꯝ ꯌꯧꯁꯤꯟꯕꯤꯔꯛꯑꯣ꯫ ꯑꯗꯨꯗꯤ ꯃꯌꯥꯝ, ꯕꯥꯏ꯫ ꯑꯝꯇ ꯈꯨꯝꯃꯛꯇꯦ, ꯂꯣꯏꯁꯤꯜꯂꯒꯦ꯫ ꯕꯥꯏ꯫ ꯑꯃꯁꯤꯁꯨ ꯍꯥꯏꯐꯦꯠꯀ ꯌꯦꯡꯉꯝꯃꯒ ꯕꯥꯏꯒ ꯍꯥꯏꯔꯛꯇꯦ꯫